ꯑꯥꯀꯥꯁꯕꯥꯅꯤ ꯏꯝꯐꯥꯜ, ꯂꯥꯟꯊꯣꯛꯆꯔꯤ ꯄꯥꯎꯒꯤ ꯁꯛꯇꯝ꯫ ꯁꯛꯇꯝ ꯑꯁꯤꯗ ꯅꯝꯕꯣꯜꯒꯤ ꯃꯥꯏꯕꯝ ꯂꯣꯠꯄ ꯆꯤꯡꯗ ꯃꯥꯂꯦꯝꯒꯤ ꯇꯨꯔꯤꯖꯝ ꯅꯨꯃꯤꯠ ꯄꯥꯡꯊꯣꯛꯄ, ꯆꯤꯡ ꯇꯝ ꯑꯅꯤꯒꯤ ꯅꯨꯡꯁꯤ ꯃꯔꯤꯗ ꯌꯨꯝꯐꯝ ꯑꯣꯏꯕ ꯃꯦꯔꯥ ꯆꯥꯎꯔꯦꯟ ꯍꯧꯕ ꯀꯨꯝꯍꯩ, ꯔꯥꯖ꯭ꯌꯒꯤ ꯇꯣꯉꯥꯟ ꯇꯣꯉꯥꯟꯕ ꯃꯐꯝꯁꯤꯡꯗ ꯏꯔꯥꯕꯣꯠ ꯃꯄꯣꯛ ꯀꯨꯝꯑꯣꯟ ꯄꯥꯡꯊꯣꯛꯄ, ꯃꯥꯂꯦꯝꯒꯤ ꯑꯍꯜ ꯑꯣꯏꯔꯕꯁꯤꯡꯒꯤ ꯅꯨꯃꯤꯠ ꯄꯥꯂꯟ ꯑꯃꯁꯨꯡ ꯑꯄꯣꯛꯄꯅ ꯁꯦꯝꯒꯠꯂꯛꯈꯤꯕ ꯐꯨꯠꯕꯣꯂꯔ ꯇꯤ ꯒꯥꯡꯇꯦ꯫ ꯃꯅꯤꯄꯨꯔꯗ ꯔꯥꯖ꯭ꯌ ꯁꯔꯀꯥꯔꯅ ꯁꯤꯟꯗꯨꯅ ꯕꯤꯁꯅꯨꯄꯨꯔ ꯖꯤꯂꯥꯒꯤ ꯅꯝꯕꯣꯜꯗ ꯂꯩꯕ ꯃꯥꯏꯕꯝ ꯂꯣꯠꯄ ꯆꯤꯡꯗ ꯃꯥꯂꯦꯝꯒꯤ ꯇꯨꯔꯤꯖꯝ ꯅꯨꯃꯤꯠ ꯂꯩꯕꯥꯛꯄꯣꯛꯄ ꯅꯨꯃꯤꯠꯇ ꯄꯥꯡꯊꯣꯛꯈꯤ꯫ ꯆꯍꯤ ꯑꯁꯤꯒꯤ ꯃꯥꯂꯦꯝꯒꯤ ꯇꯨꯔꯤꯖꯝ ꯅꯨꯃꯤꯠ ꯑꯗꯨ ꯔꯤꯊꯤꯡꯀꯤꯡ ꯇꯨꯔꯤꯖꯝ ꯍꯥꯏꯕ ꯊꯤꯝꯗ ꯄꯥꯡꯊꯣꯛꯈꯤꯕꯅꯤ꯫ ꯊꯧꯔꯝ ꯑꯗꯨꯗ ꯃꯨꯈ꯭ꯌ ꯃꯟꯇ꯭ꯔꯤ ꯅꯣꯡꯊꯣꯝꯕꯝ ꯕꯤꯔꯦꯟꯅ ꯂꯨꯆꯤꯡꯗꯨꯅ ꯔꯥꯖ꯭ꯌꯒꯤ ꯃꯟꯇ꯭ꯔꯤꯁꯤꯡ, MLAꯁꯤꯡ, ꯂꯩꯉꯥꯛꯀꯤ ꯃꯀꯣꯛ ꯊꯣꯡꯕ ꯑꯣꯐꯤꯁꯤꯌꯦꯜꯁꯤꯡ ꯑꯃꯗꯤ ꯃꯤꯌꯥꯝꯅ ꯁꯔꯨꯛ ꯌꯥꯈꯤ꯫ ꯁ꯭ꯔꯤ ꯕꯤꯔꯦꯟꯅ ꯃꯍꯥꯛꯀꯤ ꯋꯥꯔꯣꯜꯗ ꯔꯥꯖ꯭ꯌꯒꯤ ꯇꯣꯉꯥꯟ ꯇꯣꯉꯥꯟꯕ ꯃꯐꯝꯁꯤꯡꯗ ꯇꯨꯔꯤꯁ ꯁꯔꯀꯤꯠ ꯀꯌꯥꯃꯔꯨꯝ ꯁꯦꯝꯒꯠꯇꯨꯅ ꯂꯝ ꯀꯣꯏꯕꯁꯤꯡꯒꯤ ꯄꯨꯛꯅꯤꯡ ꯆꯤꯡꯁꯤꯟꯅꯕ ꯍꯣꯠꯅꯔꯤ ꯍꯥꯏꯅ ꯐꯣꯡꯗꯣꯛꯈꯤ꯫ ꯃꯅꯤꯄꯨꯔꯒꯤ ꯂꯝꯃꯤꯠ ꯇꯨꯃꯤꯠ ꯑꯃꯗꯤ ꯏꯁꯤꯡ ꯅꯨꯡꯁꯤꯠꯀꯤ ꯐꯤꯕꯝ ꯐꯕ ꯑꯃꯗꯤ ꯀꯂꯥ ꯁꯪꯁꯀ꯭ꯔꯤꯇꯤꯒꯤ ꯂꯝꯗ ꯏꯅꯥꯛ ꯈꯨꯟꯕ ꯀꯌꯥ ꯑꯁꯤ ꯌꯦꯡꯂꯒ ꯃꯄꯥꯟ ꯂꯝꯒꯤ ꯂꯝ ꯀꯣꯏꯕꯁꯤꯡꯅ ꯔꯥꯖ꯭ꯌ ꯑꯁꯤꯗ ꯂꯥꯛꯅꯤꯡꯕꯒꯤ ꯋꯥꯈꯜꯂꯣꯟ ꯀꯌꯥꯃꯔꯨꯝ ꯂꯩ ꯍꯥꯏꯅ ꯐꯣꯡꯗꯣꯛꯈꯤ꯫ ꯔꯥꯖ꯭ꯌ ꯑꯁꯤꯗ ꯂꯥꯛꯅꯤꯡꯕꯒꯤ ꯋꯥꯈꯜꯂꯣꯟ ꯀꯌꯥꯃꯔꯨꯝ ꯂꯩ ꯍꯥꯏꯅꯁꯨ ꯃꯨꯈ꯭ꯌ ꯃꯟꯇ꯭ꯔꯤꯅ ꯐꯣꯡꯗꯣꯛꯈꯤ꯫ ꯇꯨꯔꯤꯖꯝꯒꯤꯗ ꯑꯩꯈꯣꯏꯒꯤꯗ ꯂꯩꯔꯤꯕ ꯄꯣꯇꯦꯟꯁꯤꯌꯦꯜ ꯃꯌꯥꯝꯁꯦ, ꯍꯧꯖꯤꯛ ꯕꯁꯟꯇ ꯍꯥꯏꯈꯤꯕ ꯑꯩꯈꯣꯏꯒꯤ ꯁꯔꯀ꯭ꯋꯤꯠ ꯑꯃ ꯍꯥꯏꯗꯣ, yes, already we have done. ꯑꯩꯈꯣꯏ ꯃꯅꯤꯄꯨꯔꯗ ꯂꯥꯛꯑꯀꯥꯟꯗ ꯏꯝꯐꯥꯜꯗ ꯇꯥꯔꯦ, ꯍꯣꯇꯦꯜꯗ ꯊꯨꯡꯉꯦ, then ꯂꯣꯛꯇꯥꯛ ꯂꯣꯏꯔꯦ꯫ ꯑꯩꯈꯣꯏꯒꯤ ꯍꯥꯟꯅꯗꯒꯤ ꯂꯩꯔꯤꯁꯦ ꯂꯣꯛꯇꯥꯛ ꯂꯣꯏꯔꯦ ꯑꯗꯨꯝ꯫ ꯍꯧꯖꯤꯛꯇꯤ ꯑꯩꯈꯣꯏ ꯃꯗꯨꯒꯤ ꯁꯔꯀ꯭ꯋꯤꯠ ꯑꯃꯈꯛ ꯐꯖꯅ ꯁꯦꯝꯃꯦ꯫ ꯑꯩꯈꯣꯏ ꯍꯧꯖꯤꯛ ꯀꯥꯡꯈꯨꯏ ꯀꯦꯐ ꯎꯈ꯭ꯔꯨꯜꯗ, ꯁꯤꯔꯣꯏ ꯂꯤꯂꯤ ꯀꯥꯡꯈꯨꯏ ꯀꯦꯐ ꯂꯣꯏꯁꯤꯜꯂꯛꯑꯦ, ꯏꯅꯣꯒ꯭ꯔꯦꯁꯟ ꯇꯧꯒꯗꯧꯔꯦ, ꯐꯥꯏꯅꯦꯜ ꯇꯥꯔꯦ꯫ ꯃꯥꯎꯒꯤ ꯑꯦꯔꯤꯌꯥꯗ ꯑꯩꯈꯣꯏ ꯍꯧꯖꯤꯛ ꯍꯦꯔꯤꯇꯦꯖ ꯁꯥꯏꯠ ꯃꯈꯦꯜꯗ ꯆꯠꯂꯒ ꯃꯌꯥꯝꯅ ꯌꯦꯡꯕ ꯌꯥꯕ ꯃꯐꯝ ꯑꯗꯨꯒꯤ ꯂꯥꯏꯛꯇ ꯑꯩꯈꯣꯏ ꯁꯦꯝꯒꯠꯂꯤ꯫ ꯑꯗꯒꯤ ꯑꯩꯈꯣꯏ ꯇꯃꯦꯡꯂꯣꯡꯒꯤ ꯑꯦꯔꯤꯌꯥꯗ ꯔꯥꯅꯤ ꯒꯥꯏꯗꯤꯟꯂꯤꯎꯒꯤ ꯃ꯭ꯌꯨꯖꯤꯌꯝ ꯁꯦꯝꯃꯒ ꯂꯣꯏꯅꯅ ꯑꯩꯈꯣꯏꯒꯤ ꯀꯦꯐꯇꯣ, ꯊꯥꯔꯣꯟ ꯀꯦꯐ, ꯑꯗꯒꯤ ꯁꯣꯝꯗ ꯆꯨꯔꯆꯥꯟꯄꯨꯔꯔꯣꯝꯗ ꯍꯧꯖꯤꯛ ꯑꯩꯈꯣꯏꯒꯤ ꯕꯦꯍꯥꯡꯗ ꯁꯥꯎꯗꯔꯟ ꯀꯜꯆꯔꯦꯜ ꯁꯦꯟꯇꯔ ꯑꯩꯈꯣꯏ ꯀꯟꯅ ꯁꯦꯝꯒꯠꯅꯕ ꯇꯧꯔꯦ꯫ ꯃꯦꯔꯥ ꯆꯥꯎꯔꯦꯟ ꯍꯧꯕ ꯍꯥꯏꯕ ꯃꯅꯤꯄꯨꯔꯒꯤ ꯆꯤꯡ ꯑꯃꯗꯤ ꯇꯝꯗ ꯂꯩꯔꯤꯕ ꯃꯤꯌꯥꯝꯒꯤ ꯃꯔꯛꯇ ꯃꯆꯤꯟ ꯃꯅꯥꯎ ꯑꯣꯏꯕꯒꯤ ꯃꯔꯤ ꯍꯦꯟꯅ ꯆꯦꯠꯁꯤꯟꯍꯟꯅꯕꯒꯤ ꯄꯥꯟꯗꯝꯗ ꯄꯥꯡꯊꯣꯛꯄ ꯊꯧꯔꯝ ꯑꯁꯤ ꯅꯤꯡꯊꯧꯀꯥꯕ ꯅꯨꯃꯤꯠꯇ ꯀꯪꯂꯥ ꯑꯃꯗꯤ ꯍꯌꯤꯡ ꯈꯣꯡꯕꯥꯟꯗ ꯂꯩꯕ ꯁꯅꯥꯃꯍꯤ ꯂꯥꯏꯁꯪꯗ ꯄꯥꯡꯊꯣꯛꯈꯤ꯫ ꯊꯧꯔꯝ ꯑꯗꯨ ꯂꯥꯏꯅꯤꯡꯊꯧ ꯁꯅꯥꯃꯍꯤ ꯇꯦꯝꯄꯜ ꯕꯣꯔꯗ ꯑꯃꯁꯨꯡ ꯎꯃꯪ ꯂꯥꯏ ꯀꯟꯕ ꯑꯄꯨꯟꯕ ꯂꯨꯞ ꯑꯅꯤꯅ ꯄꯨꯟꯅ ꯁꯤꯟꯗꯨꯅ ꯄꯥꯡꯊꯣꯛꯈꯤꯕꯅꯤ ꯑꯃꯗꯤ ꯔꯥꯖ꯭ꯌ ꯁꯚꯥꯒꯤ MP ꯏꯅꯤꯡꯊꯧ ꯁꯅꯥꯖꯥꯎꯕ ꯂꯩꯁꯦꯝꯕ ꯊꯧꯔꯝ ꯑꯗꯨꯗ ꯁꯔꯨꯛ ꯌꯥꯈꯤ꯫ ꯏꯅꯤꯡꯊꯧꯅ ꯀꯨꯝꯍꯩ ꯑꯁꯤꯅ ꯔꯥꯖ꯭ꯌ ꯑꯁꯤꯗ ꯈꯨꯟꯗꯥꯃꯤꯟꯅꯔꯤꯕ ꯀꯥꯡꯂꯨꯞ ꯈꯨꯗꯤꯡꯃꯛꯀꯤ ꯅꯥꯠ ꯑꯃꯁꯨꯡ ꯆꯠꯅꯕꯤ ꯌꯣꯛꯈꯠꯇꯨꯅ ꯊꯝꯕ ꯑꯃꯁꯨꯡ ꯑꯃꯠꯇ ꯑꯣꯏꯕꯒꯤ ꯋꯥꯈꯜꯂꯣꯟ ꯑꯗꯨ ꯆꯦꯠꯁꯤꯜꯍꯟꯕ ꯉꯝꯂꯦ ꯍꯥꯏꯅ ꯐꯣꯡꯗꯣꯛꯈꯤ꯫ ꯀꯨꯝꯍꯩ ꯑꯁꯤ ꯆꯤꯡ ꯇꯝ ꯑꯅꯤꯒꯤ ꯀꯥꯡꯂꯨꯞ ꯈꯨꯗꯤꯡꯃꯛꯅ ꯄꯨꯟꯅ ꯍꯔꯥꯎ ꯇꯌꯥꯝꯅ ꯄꯥꯡꯊꯣꯛꯄ ꯑꯁꯤꯅ ꯑꯩꯈꯣꯏ ꯃꯁꯦꯜ ꯑꯃꯠꯇꯅꯤ ꯍꯥꯏꯕꯗꯨ ꯃꯌꯦꯛ ꯁꯦꯡꯅ ꯇꯥꯛꯂꯦ ꯍꯥꯏꯅ ꯐꯣꯡꯗꯣꯛꯈꯤ꯫ ꯑꯁꯤꯒꯨꯝꯕ ꯏꯄꯥ ꯏꯄꯨꯅ ꯊꯝꯕꯤꯔꯝꯕ ꯊꯧꯔꯝꯁꯤꯡꯁꯦ ꯑꯩꯈꯣꯏ ꯄꯨꯟꯅ ꯄꯨꯟꯅ ꯃꯁꯤ ꯑꯩꯈꯣꯏꯅ ꯌꯣꯛꯈꯠꯃꯤꯟꯅꯕ, ꯄꯥꯡꯊꯣꯛꯃꯤꯟꯅꯕ, ꯑꯋꯥꯠ ꯑꯄꯥ ꯂꯩꯕ ꯃꯌꯥꯝꯁꯦ ꯑꯩꯈꯣꯏ ꯃꯌꯥꯝꯅ ꯃꯦꯟꯈꯠꯃꯤꯟꯅꯕ ꯆꯪꯉꯤ꯫ ꯑꯩꯈꯣꯏꯒꯤ ꯁꯛꯇꯝ ꯑꯗꯨꯒ ꯑꯩꯈꯣꯏꯒꯤ ꯄꯥꯡꯒꯜ ꯍꯥꯞꯄ ꯍꯥꯏꯕꯁꯦ ꯑꯩꯈꯣꯏ ꯃꯁꯦꯜ ꯃꯇꯦꯡ ꯄꯥꯡꯅꯗ꯭ꯔꯒꯗꯤ ꯀꯅꯥ ꯂꯥꯛꯑꯒ ꯑꯩꯈꯣꯏꯒꯤ ꯁꯤꯒꯨꯝꯕ ꯏꯄꯥ ꯏꯄꯨꯅ ꯊꯝꯕꯤꯔꯝꯕ ꯊꯧꯔꯝ ꯃꯌꯥꯝꯁꯦ ꯄꯥꯡꯊꯣꯛꯄꯤꯒꯅꯤ? ꯑꯩꯈꯣꯏꯅ ꯃꯤꯔꯥꯏꯔꯛꯄ ꯃꯇꯝꯗ ꯃꯁꯤꯕꯨ ꯀꯟꯕꯤꯅꯕ, ꯃꯁꯤꯕꯨ ꯆꯥꯎꯈꯠꯍꯟꯅꯕ ꯀꯅꯥꯁꯨ ꯊꯣꯛꯂꯛꯑꯣꯏ꯫ ꯑꯗꯨꯅ ꯑꯩꯈꯣꯏꯁꯦ ꯉꯁꯤ ꯆꯤꯡꯂꯩꯕꯥꯛ ꯑꯁꯤꯗ ꯂꯩꯕ ꯑꯩꯈꯣꯏ ꯃꯌꯥꯝꯁꯦ ꯂꯤꯡꯖꯦꯜ ꯃꯥꯟꯅꯕꯒꯤ ꯃꯇꯝ ꯑꯣꯏꯔꯦ, ꯑꯩꯈꯣꯏ ꯄꯨꯟꯕꯒꯤ ꯃꯇꯝ ꯑꯣꯏꯔꯦ꯫ ꯂꯝꯌꯥꯟꯕ ꯍꯤꯖꯝ ꯏꯔꯥꯕꯣꯠꯀꯤ 126ꯁꯨꯕ ꯃꯄꯣꯛ ꯀꯨꯝꯑꯣꯟ ꯊꯧꯔꯝ ꯏꯔꯥꯕꯣꯠ ꯗꯦ ꯏꯔꯥꯏ ꯅꯨꯃꯤꯠꯇ ꯃꯅꯤꯄꯨꯔ ꯑꯃꯗꯤ ꯃꯅꯤꯄꯨꯔꯤꯁꯤꯡꯅ ꯇꯥꯕ ꯃꯄꯥꯜꯒꯤ ꯔꯥꯖ꯭ꯌꯁꯤꯡꯗ ꯄꯥꯛ ꯁꯟꯅ ꯄꯥꯡꯊꯣꯛꯈ꯭ꯔꯦ꯫ ꯃꯅꯤꯄꯨꯔꯗ ꯃꯄꯨꯡ ꯑꯣꯏꯕ ꯄꯥꯂꯟ ꯊꯧꯔꯝ ꯔꯥꯖ꯭ꯌ ꯁꯔꯀꯥꯔꯅ ꯁꯤꯟꯗꯨꯅ ꯏꯝꯐꯥꯜꯒꯤ ꯊꯥꯡꯃꯩꯕꯟ ꯂꯤꯂꯥ ꯁꯤꯡ ꯈꯣꯡꯅꯥꯡꯈꯣꯡꯗ ꯂꯩꯕ ꯏꯔꯥꯕꯣꯠ ꯁ꯭ꯀ꯭ꯋꯥꯔꯗ ꯄꯥꯡꯊꯣꯛꯈꯤ꯫ ꯊꯧꯔꯝ ꯑꯗꯨꯗ ꯋꯥ ꯉꯥꯡꯕꯗ ꯃꯨꯈ꯭ꯌ ꯃꯟꯇ꯭ꯔꯤ ꯅꯣꯡꯊꯣꯝꯕꯝ ꯕꯤꯔꯦꯟꯅ ꯂꯝꯌꯥꯟꯕ ꯍꯤꯖꯝ ꯏꯔꯥꯕꯣꯠꯅ ꯄꯥꯝꯖꯔꯝꯕ ꯂꯝꯕꯤꯗ ꯈꯨꯗꯨꯡ ꯏꯟꯗꯨꯅ ꯑꯩꯈꯣꯏꯅ ꯆꯠꯄ ꯉꯝꯂꯕꯗꯤ ꯔꯥꯖ꯭ꯌ ꯑꯁꯤ ꯑꯐꯕ ꯃꯥꯏꯀꯩꯗ ꯄꯨꯔꯛꯄ ꯉꯝꯒꯅꯤ ꯍꯥꯏꯅ ꯐꯣꯡꯗꯣꯛꯈꯤ꯫ ꯑꯩꯈꯣꯏ ꯃꯅꯤꯄꯨꯔ ꯃꯥꯡꯗ ꯆꯠꯂꯕꯤ ꯅꯦꯇꯥ ꯏꯔꯥꯕꯣꯠꯀꯨꯝꯕ ꯃꯤ ꯑꯃ ꯑꯩꯈꯣꯏ ꯁꯤꯗ ꯄꯣꯛꯑꯝꯕ ꯑꯩꯈꯣꯏ ꯌꯥꯝꯅ ꯂꯥꯏꯕꯛ ꯐꯕꯅꯤ꯫ ꯃꯥꯒꯤ ꯈꯣꯡꯒꯨꯜ ꯂꯤꯅꯅꯕ ꯍꯣꯠꯅꯁꯤ꯫ ꯅꯦꯇꯥ ꯏꯔꯥꯕꯣꯠꯀꯤ ꯃꯄꯣꯛ ꯅꯨꯃꯤꯠ ꯊꯧꯔꯝ ꯄꯥꯡꯊꯣꯛꯄꯁꯤꯒ ꯃꯔꯤ ꯂꯩꯅꯅ ꯃꯅꯤꯄꯨꯔ ꯃꯤꯌꯥꯝꯗ ꯑꯩꯈꯣꯏ ꯊꯥꯖꯕ ꯄꯤꯖꯔꯤ꯫ ꯃꯅꯤꯄꯨꯔꯒꯤ ꯃꯤꯌꯥꯝꯒꯤ ꯃꯥꯡꯒꯗꯧꯕ, ꯃꯅꯤꯄꯨꯔ ꯃꯤꯌꯥꯝꯅ ꯌꯥꯅꯤꯡꯗꯕ, ꯃꯤꯌꯥꯝꯗ ꯁꯣꯛꯀꯗꯕ ꯊꯕꯛ ꯑꯃꯠꯇ ꯑꯩꯈꯣꯏ ꯒꯚꯔꯟꯃꯦꯟꯠꯅ ꯇꯧꯔꯣꯏ꯫ ꯃꯇꯝ ꯄꯨꯝꯅꯃꯛꯇ ꯑꯩꯈꯣꯏ ꯃꯤꯌꯥꯝꯒ, ꯃꯤꯌꯥꯝꯒꯤ ꯑꯄꯥꯝꯕ ꯃꯇꯨꯡ ꯏꯟꯅ ꯆꯠꯀꯅꯤ꯫ ꯇꯧꯕꯇꯕꯨ ꯃꯦꯖꯣꯔꯤꯇꯤꯗꯤ ꯄꯨꯕ ꯇꯥꯏ, ꯂꯣꯏꯅꯃꯛ ꯌꯥꯍꯟꯕꯗꯤ ꯑꯩꯈꯣꯏꯁꯨ ꯉꯝꯃꯣꯏ꯫ 100 ꯃꯅꯨꯡꯗ 80ꯅ ꯌꯥꯕ, 20 ꯑꯃꯗꯤ ꯑꯗꯨꯝ ꯌꯦꯠꯅꯧ ꯂꯩꯔꯦ, 10 20ꯗꯤ ꯑꯗꯨꯝ ꯌꯦꯠꯀꯅꯦꯕ꯫ ꯑꯗꯨꯅ ꯃꯦꯖꯣꯔꯤꯇꯤꯅ ꯗꯦꯃꯣꯀ꯭ꯔꯦꯁꯤꯅꯤꯅ ꯃꯁꯤꯡ ꯌꯥꯝꯕꯅ ꯌꯥꯕꯔꯣꯝꯗ ꯆꯠꯆꯒꯅꯤ ꯍꯥꯏꯕꯁꯤ ꯊꯝꯖꯔꯒ ꯑꯩ ꯃꯌꯥꯝꯕꯨ ꯈꯨꯔꯨꯝꯖꯔꯤ꯫ ꯖꯥꯏ ꯍꯤꯟꯗ꯫ ꯃꯥꯂꯦꯝꯒꯤ ꯑꯍꯜ ꯑꯣꯏꯔꯕꯁꯤꯡꯒꯤ ꯅꯨꯃꯤꯠ ꯄꯥꯂꯟ ꯃꯅꯤꯄꯨꯔꯗꯁꯨ ꯊꯥꯡꯖ ꯅꯨꯃꯤꯠꯇ ꯄꯥꯛ ꯁꯟꯅ ꯄꯥꯡꯊꯣꯛꯅꯈꯤ꯫ ꯔꯥꯖ꯭ꯌꯒꯤ ꯁꯣꯁꯤꯌꯦꯜ ꯋꯦꯜꯐꯤꯌꯔ ꯗꯤꯄꯥꯔꯠꯃꯦꯟꯠꯅ ꯁꯤꯟꯗꯨꯅ ꯄꯥꯂꯟ ꯊꯧꯔꯝ ꯑꯁꯤ Resilience and Contribution of Older Women ꯍꯥꯏꯕ ꯍꯤꯔꯝꯗ ꯏꯝꯐꯥꯜꯒꯤ ꯏꯕꯣꯌꯥꯏꯃ ꯁꯨꯃꯥꯡ ꯂꯤꯂꯥ ꯁꯪꯂꯦꯟꯗ ꯄꯥꯡꯊꯣꯛꯈꯤ꯫ ꯊꯧꯔꯝ ꯑꯗꯨꯗ ꯃꯨꯈ꯭ꯌ ꯃꯟꯇ꯭ꯔꯤ ꯅꯣꯡꯊꯣꯝꯕꯝ ꯕꯤꯔꯦꯟꯅ ꯍꯥꯏ, ꯑꯍꯜ ꯑꯣꯏꯔꯕ ꯃꯃꯥ ꯃꯄꯥꯁꯤꯡꯕꯨ ꯃꯆꯥ ꯃꯁꯨꯁꯤꯡꯅ ꯇꯥꯊꯤ ꯇꯥꯑꯣꯏꯅ ꯈꯛ ꯇꯧꯔꯣꯏꯗꯕꯅꯤ꯫ ꯑꯃꯔꯣꯝꯗ, ꯃꯥꯂꯦꯝꯒꯤ ꯑꯍꯜ ꯑꯣꯏꯔꯕꯁꯤꯡꯒꯤ ꯅꯨꯃꯤꯠ ꯄꯥꯂꯟꯒ ꯃꯔꯤ ꯂꯩꯅꯅ Regional Institute of Medical Sciences, RIMS, ꯏꯝꯐꯥꯜꯒꯤ ꯗꯤꯔꯦꯛꯇꯔ ꯄ꯭ꯔꯣꯐꯦꯁꯔ ꯑꯦ ꯁꯥꯟꯇꯅ ꯑꯥꯀꯥꯁꯕꯥꯅꯤ ꯏꯝꯐꯥꯜꯒꯤ ꯏ-ꯄꯥꯎ ꯀꯥꯡꯕꯨꯗ ꯍꯥꯏ, ꯑꯩꯈꯣꯏ ꯑꯩꯈꯣꯏꯅ ꯉꯁꯤ ꯑꯣꯏꯔꯤꯕ ꯐꯤꯕꯝ ꯑꯁꯤ ꯏꯃꯥ ꯏꯄꯥꯅ ꯁꯦꯝꯕꯤꯔꯛꯄ ꯉꯥꯛꯇꯅꯤ꯫ ꯃꯔꯝ ꯑꯗꯨꯅ ꯑꯩꯈꯣꯏꯅ ꯑꯍꯜ ꯂꯃꯟꯁꯤꯡꯕꯨ ꯅꯨꯡꯁꯤꯅ ꯂꯣꯏꯅꯕꯤꯒꯗꯕꯅꯤ꯫ ꯑꯍꯜ ꯑꯣꯏꯁꯤꯜꯂꯛꯂꯕ, ꯄꯥꯡꯒꯜ ꯁꯣꯟꯖꯤꯜꯂꯛꯂꯕ ꯃꯇꯝꯗ ꯃꯈꯣꯏꯕꯨ ꯅꯨꯡꯁꯤꯅ ꯁꯦꯕꯥ ꯇꯧꯕꯤꯕ ꯍꯥꯏꯕꯁꯤ ꯑꯩꯈꯣꯏꯒꯤ ꯆꯦꯟꯐꯗ꯭ꯔꯕ ꯏꯊꯧꯗꯥꯡꯅꯤ꯫ ꯑꯩꯈꯣꯏꯒꯤ ꯑꯍꯜ ꯂꯃꯟ, ꯏꯃꯥ ꯏꯄꯥ ꯌꯥꯝꯅ ꯅꯨꯡꯁꯤꯒꯗꯕꯅꯤ꯫ ꯑꯩꯈꯣꯏꯅ ꯉꯁꯤ ꯑꯣꯏꯔꯤꯕ, ꯉꯁꯤ ꯆꯥꯎꯔꯛꯏꯕ, ꯅꯠꯇ꯭ꯔꯒ ꯑꯩꯈꯣꯏꯅ ꯉꯁꯤ ꯐꯪꯉꯤꯕ ꯐꯝꯐꯝꯁꯤ ꯃꯈꯣꯏ ꯂꯩꯔꯝꯕꯗꯒꯤꯅꯤ꯫ ꯑꯗꯨꯅ ꯑꯩꯈꯣꯏꯅ ꯏꯃꯥ ꯏꯄꯥꯕꯨ ꯌꯥꯝꯅ ꯅꯨꯡꯁꯤꯕ, ꯑꯣꯜꯗꯔ ꯄꯥꯔꯁꯟꯕꯨ ꯌꯥꯝꯅ ꯅꯨꯡꯁꯤꯕ, ꯃꯈꯣꯏꯅ ꯑꯩꯈꯣꯏꯕꯨ ꯆꯥꯎꯅꯕ ꯌꯣꯛꯂꯛꯄ, ꯑꯩꯈꯣꯏꯕꯨ ꯐꯅꯕ ꯁꯦꯝꯃꯛꯄ ꯃꯌꯥꯝꯁꯤꯒꯤ ꯈꯜꯂꯨꯔꯒ ꯑꯩꯈꯣꯏꯅ ꯃꯈꯣꯏꯕꯨ ꯂꯥꯏꯃꯛꯅꯤ ꯍꯥꯏꯅ ꯈꯟꯐꯝ ꯊꯣꯛꯏ꯫ ꯑꯗꯨꯅ ꯃꯈꯣꯏꯗ ꯌꯥꯝꯅ ꯇꯥꯊꯤꯅ ꯇꯧꯕꯤꯔꯣꯏꯗꯕꯅꯤ꯫ ꯑꯩꯈꯣꯏꯅ ꯑꯉꯥꯡ ꯑꯣꯏꯔꯤꯉꯩꯗ ꯑꯩꯈꯣꯏꯒꯤ ꯈꯨꯠ ꯁꯝꯃꯒ ꯁꯝꯃꯒ ꯂꯥꯏꯔꯤꯛ ꯇꯥꯛꯄꯤꯔꯛꯈꯤꯕ, ꯆꯥꯕ ꯇꯝꯕꯤꯔꯛꯈꯤꯕ ꯃꯌꯥꯝꯁꯤ ꯌꯦꯡꯂꯨꯔꯒ ꯑꯃꯨꯛ ꯃꯈꯣꯏꯅ ꯁꯤꯒꯤ ꯄꯥꯡꯒꯜꯁꯤ ꯌꯥꯎꯔꯛꯇ꯭ꯔꯕ ꯃꯇꯝꯗ ꯑꯩꯈꯣꯏꯅ ꯑꯃꯨꯛ ꯍꯟꯅ ꯃꯣꯏꯒꯤꯗꯃꯛꯇ ꯃꯇꯦꯡ ꯄꯥꯡꯕꯤꯕ ꯍꯥꯏꯁꯦ ꯑꯩꯈꯣꯏꯒꯤ ꯗ꯭ꯌꯨꯇꯤꯅꯤ꯫ ꯃꯁꯤ ꯂꯥꯏꯅꯁꯨ ꯌꯥꯝ ꯆꯥꯟꯕꯤꯒꯅꯤ꯫ ꯃꯟꯗꯤꯔ ꯈꯨꯗꯤꯡꯃꯛꯇ ꯑꯩꯈꯣꯏꯅ ꯂꯥꯏ ꯈꯨꯔꯨꯝꯕꯒꯤ ꯃꯍꯨꯠꯇ ꯃꯈꯣꯏꯗ ꯑꯣꯏꯅ ꯁꯦꯕꯥ ꯇꯧꯕꯅ ꯏꯁꯣꯔꯅ ꯑꯩꯈꯣꯏꯕꯨ ꯍꯦꯟꯅ ꯆꯥꯟꯕꯤꯒꯅꯤ ꯍꯥꯏꯅ ꯂꯧꯏ꯫ ꯍꯥꯏꯅꯕ ꯂꯩ, ꯃꯃꯥ ꯃꯄꯥꯒꯤ ꯃꯒꯨꯟ ꯃꯈꯣꯏꯅ ꯄꯣꯛꯄ ꯃꯆꯥꯁꯤꯡꯗ ꯑꯗꯨꯃꯛ ꯇꯥꯗꯨꯅ ꯂꯩ꯫ ꯑꯗꯨꯒ ꯄꯤꯛꯂꯤꯕ ꯃꯆꯥꯕꯨ ꯃꯃꯥ ꯃꯄꯥꯅ ꯀꯔꯤꯒꯨꯝꯕ ꯂꯝ ꯑꯃꯗ ꯃꯇꯤꯛ ꯆꯥꯕ ꯑꯃ ꯑꯣꯏꯅꯅꯕ ꯁꯦꯝꯕ ꯉꯝꯃꯤ꯫ ꯃꯁꯤꯃꯛ ꯃꯅꯤꯄꯨꯔꯒꯤ ꯃꯃꯤꯡ ꯂꯩꯔꯕ ꯐꯨꯠꯕꯣꯂꯔ ꯇꯤ ꯒꯥꯡꯇꯦꯅ ꯃꯥꯏ ꯄꯥꯛꯅ ꯎꯠꯄ ꯉꯝꯂꯦ꯫ ꯍꯟꯗꯛ ꯆꯍꯤꯒꯤ ꯁ꯭ꯔꯤ ꯂꯪꯀꯥꯒꯤ ꯀꯂꯝꯕꯣ ꯁꯍꯔꯗ South East Asian Football Federation, ꯁꯥꯐꯅ ꯁꯤꯟꯗꯨꯅ ꯄꯥꯡꯊꯣꯛꯈꯤꯕ ꯁꯥꯐ ꯑꯟꯗꯔ 17 ꯆꯦꯝꯄꯤꯌꯟꯁꯤꯞꯀꯤ ꯁꯦꯃꯤꯐꯥꯏꯅꯦꯜꯗ ꯇꯤ ꯒꯥꯡꯇꯦꯅ ꯕꯪꯒ꯭ꯂꯥꯗꯦꯁꯀꯤ ꯃꯥꯌꯣꯛꯇ ꯒꯣꯜ 2 ꯆꯟꯗꯨꯅ ꯚꯥꯔꯠꯄꯨ ꯐꯥꯏꯅꯦꯜꯗ ꯄꯨꯁꯤꯟꯈꯤ꯫ ꯂꯣꯏꯅꯅ ꯚꯥꯔꯠꯅ ꯐꯥꯏꯅꯦꯜꯗ ꯅꯦꯄꯥꯜꯕꯨ ꯃꯥꯏꯊꯤꯕ ꯄꯤꯗꯨꯅ ꯇꯣꯔꯅꯥꯃꯦꯟꯠ ꯑꯁꯤꯒꯤ ꯆꯦꯝꯄꯤꯌꯟ ꯑꯣꯏꯈꯤ꯫ ꯐꯨꯠꯕꯣꯂꯔ ꯇꯤ ꯒꯥꯡꯇꯦꯒꯤ ꯐꯨꯠꯕꯣꯜ ꯃꯁꯥꯟꯅꯒꯤ ꯂꯝꯕꯤ ꯑꯁꯤ ꯃꯍꯥꯛꯀꯤ ꯑꯄꯣꯛꯄ ꯃꯣꯏꯃꯣꯏ ꯒꯥꯡꯇꯦꯅ ꯁꯦꯝꯕꯤꯔꯛꯈꯤ꯫ ꯃꯣꯏꯃꯣꯏ ꯒꯥꯡꯇꯦ ꯃꯁꯥꯃꯛ ꯃꯅꯤꯄꯨꯔꯒꯤ ꯃꯁꯛ ꯅꯥꯏꯔꯕ ꯅꯦꯁꯅꯦꯜ ꯂꯦꯚꯦꯜꯗ ꯁꯥꯟꯅꯕ ꯇꯣꯔꯅꯥꯃꯦꯟꯠ ꯀꯌꯥꯗ ꯁꯥꯟꯅꯈ꯭ꯔꯕ ꯐꯨꯠꯕꯣꯂꯔꯅꯤ꯫ ꯃꯍꯥꯛꯅ ꯃꯍꯥꯛꯀꯤ ꯃꯆꯥꯅꯨꯄꯥ ꯇꯤ ꯒꯥꯡꯇꯦꯕꯨ ꯄꯤꯛꯂꯤꯉꯩꯗꯒꯤ ꯐꯨꯠꯕꯣꯜꯒꯤ ꯂꯝꯗ ꯇ꯭ꯔꯦꯅꯤꯡ ꯇꯧꯔꯛꯈꯤ꯫ ꯃꯁꯤꯒꯤ ꯃꯇꯥꯡꯗ ꯃꯣꯏꯃꯣꯏ ꯒꯥꯡꯇꯦꯅ ꯑꯁꯨꯝꯅ ꯍꯥꯏ꯫ ꯑꯉꯥꯡ ꯑꯣꯏꯔꯤꯉꯩꯗꯒꯤ ꯑꯗꯨꯝ ꯇꯧꯔꯛꯄꯅꯤꯗ, ꯁ꯭ꯋꯥꯏꯗ ꯁꯨꯝ ꯇꯦꯛ ꯇꯦꯛ ꯇꯧꯔꯒ ꯇꯧꯔꯛꯄꯅꯤꯗ꯫ ꯃꯔꯛ ꯃꯔꯛꯇ ꯁꯨꯝ ꯇꯝꯕꯤꯔꯦ, ꯁꯨꯃꯥꯏꯅ ꯀꯥꯎꯒꯗꯧꯕꯅꯤ, ꯁꯨꯃꯥꯏꯅ ꯇꯧꯒꯗꯧꯕꯅꯤ ꯍꯥꯏꯅ ꯑꯩꯅ ꯈꯔ ꯂꯝꯖꯤꯡꯕꯤꯔꯝꯕꯅꯤ꯫ ꯑꯗꯨꯒ ꯊꯣꯏꯗꯣꯛꯅ ꯀꯩꯅꯣ ꯇꯧꯕꯗꯤ ꯃꯥ ꯏꯝꯐꯥꯜ ꯁꯤꯇꯤ ꯀ꯭ꯂꯕꯇ ꯉꯥꯏꯍꯥꯛꯇꯪ ꯀꯣꯆꯤꯡ ꯌꯥꯎꯔꯝꯃꯦ, ꯑꯗꯨꯒ ꯃꯤꯅꯔꯚꯥ ꯀꯣꯆꯤꯡ ꯌꯥꯎꯔꯝꯃꯦ, ꯑꯗꯨꯒ ꯑꯗꯨ ꯂꯣꯏꯔꯒ ꯁꯨꯗꯤꯕꯥ ꯁꯤꯡꯅ ꯃꯣꯏ ꯁ꯭ꯀꯥꯎꯇꯤꯡ ꯇꯧꯕ ꯂꯥꯛꯇꯨꯅ ꯑꯗꯨꯗꯒꯤ ꯌꯥꯎꯈꯤꯕꯅꯤ꯫ ꯒꯥꯏꯗꯤꯡꯁꯤ ꯑꯌꯥꯝꯕꯗꯤ ꯑꯩꯅ ꯇꯧꯕꯤꯕꯅꯤ꯫ ꯃꯥ ꯀꯃꯥꯏꯅ ꯆꯣꯡꯒꯗꯧꯕꯅꯣ, ꯀꯃꯥꯏꯅ ꯁ꯭ꯄꯤꯗꯇ ꯑꯦꯝꯐꯦꯁꯤꯁ ꯇꯧꯒꯗꯧꯕꯅꯣ, ꯀꯃꯥꯏꯅ ꯀꯥꯎꯒꯗꯧꯕꯅꯣ, ꯇꯦꯛꯇꯤꯀꯦꯜ ꯑꯃꯁꯨꯡ ꯇꯦꯛꯅꯤꯀꯦꯜ ꯑꯦꯁꯄꯦꯛꯁꯤ ꯑꯩꯅ ꯑꯗꯨꯝ ꯈꯔ ꯒꯥꯏꯗ ꯇꯧꯖꯩ ꯍꯥꯏꯖꯅꯤꯡꯉꯤ꯫ ꯃꯣꯏꯃꯣꯏ ꯒꯥꯡꯇꯦ ꯃꯇꯝ ꯑꯃꯗ ꯃꯅꯤꯄꯨꯔꯒꯤ ꯃꯃꯤꯡ ꯂꯩꯔꯕ ꯀ꯭ꯂꯕ ꯇ꯭ꯔꯥꯎꯒꯤ ꯁꯥꯟꯅꯔꯣꯏ ꯑꯣꯏꯔꯝꯈꯤ꯫ ꯃꯍꯥꯛꯀꯤ ꯐꯨꯠꯕꯣꯜ ꯃꯁꯥꯟꯅꯗ ꯂꯩꯔꯛꯄ ꯄꯨꯟꯁꯤꯒꯤ ꯃꯇꯥꯡꯗ ꯑꯥꯀꯥꯁꯕꯥꯅꯤ ꯏꯝꯐꯥꯜꯒꯤ ꯏꯄꯥꯎ ꯀꯥꯡꯕꯨꯗ ꯑꯁꯨꯝꯅ ꯍꯥꯏ꯫ ꯑꯩꯁꯦ 93, 94, 95ꯁꯤ ꯇ꯭ꯔꯥꯎꯗ ꯁꯥꯟꯅꯔꯝꯃꯦ꯫ ꯑꯗꯨꯒ ꯁ꯭ꯇ꯭ꯔꯥꯏꯀꯔꯅꯤ ꯑꯩꯁꯨ꯫ ꯑꯗꯨꯒ 96ꯇꯅ ꯄꯤꯌꯔꯂꯦꯁ ꯁ꯭ꯄꯣꯔꯠꯁ ꯀ꯭ꯂꯕꯇ ꯁꯥꯟꯅꯔꯝꯃꯦ꯫ ꯄꯤꯌꯔꯂꯦꯁ ꯁ꯭ꯄꯣꯔꯠꯁ ꯀ꯭ꯂꯕꯇꯤ ꯏꯟꯗꯤꯌꯟ ꯐꯨꯠꯕꯣꯜ ꯑꯦꯁꯣꯁꯤꯌꯦꯁꯟꯒꯤ ꯃꯈꯥꯗ ꯇꯧꯕ ꯂꯩꯕꯅꯤ꯫ ꯑꯗꯨ ꯃꯇꯝꯗ ꯀꯜꯀꯇꯥ ꯁꯨꯄꯔ ꯗꯤꯕꯤꯖꯟ ꯍꯥꯏꯅ ꯍꯧꯖꯤꯛ ꯍꯧꯖꯤꯛꯀꯤ ISLꯒꯤ ꯀꯩꯅꯣꯒꯤ ꯇꯥꯏꯞꯇ ꯂꯩꯔꯝꯕꯅꯤꯀꯣ꯫ ꯑꯗꯨꯗ ꯁꯥꯟꯅꯕꯗꯨꯗ ꯑꯩ ꯁꯣꯛꯇꯨꯅ ꯑꯗꯨꯗꯒꯤ ꯇꯣꯛꯈ꯭ꯔꯕꯅꯤ꯫ ꯑꯩꯈꯣꯏ ꯃꯄꯥ ꯑꯣꯏꯕꯒꯤꯗꯤ ꯑꯗꯨꯝ ꯃꯥꯕꯨ ꯄꯤꯛꯏꯉꯩꯗꯒꯤ ꯁꯨꯝ ꯂꯝꯖꯤꯡꯕꯤꯔꯛꯄꯅꯤꯅ ꯑꯩꯈꯣꯏꯅꯗꯤ ꯃꯤ ꯑꯃ ꯑꯣꯏꯅꯤꯡꯉꯥꯏꯗꯣ ꯌꯥꯝ ꯀꯟꯅ ꯈꯜꯂꯨꯕ ꯍꯥꯏꯇꯥꯔꯦ, ꯄꯨꯛꯅꯤꯡ ꯆꯪꯅꯀꯣ꯫ ꯀꯣꯆꯀ ꯄꯦꯔꯦꯟꯇꯦꯜ ꯒꯥꯏꯗꯤꯡꯗꯤ ꯑꯗꯨꯛꯀꯤ ꯃꯇꯤꯛ ꯈꯦꯠꯅꯩꯌꯦ꯫ ꯄꯨꯛꯅꯤꯡ ꯆꯪꯅ ꯑꯩꯈꯣꯏꯅ ꯁꯥꯟꯅꯕ ꯃꯇꯝꯗ ꯇꯝꯃꯝꯕ ꯃꯌꯥꯝ ꯍꯥꯏꯇꯥꯔꯦ, ꯑꯦꯛꯁꯄꯤꯔꯤꯌꯦꯟꯁ ꯃꯌꯥꯝꯗꯣ ꯃꯈꯣꯏꯗ ꯄ꯭ꯔꯦꯛꯇꯤꯀꯦꯜ ꯑꯣꯏꯅ ꯀꯔꯤꯕ ꯗꯦꯃꯣꯒꯨꯝꯕ ꯇꯧꯕ ꯈꯣꯠꯄ ꯌꯥꯝ ꯇꯧꯋꯦ꯫ ꯑꯗꯨꯒ ꯈꯦꯠꯅꯕ ꯑꯃꯅ ꯀꯣꯆꯀ ꯃꯄꯥ ꯑꯣꯏꯕꯁꯤꯡꯅ ꯇꯧꯕ ꯈꯦꯠꯅꯕ ꯑꯃꯗꯤ ꯃꯈꯣꯏꯁꯤꯅ ꯏꯟꯗꯤꯕꯤꯖꯨꯋꯦꯜꯗ ꯇꯝꯕꯤꯗꯦ, ꯀꯣꯆꯁꯤꯡꯁꯤꯅ꯫ ꯃꯣꯏꯅ ꯇꯤꯝ ꯋꯥꯔꯛ ꯑꯣꯏꯅ ꯇꯝꯕꯤꯌꯦ꯫ ꯑꯩꯈꯣꯏꯅꯗꯤ ꯃꯥꯒꯤ ꯏꯟꯗꯤꯕꯤꯖꯨꯋꯦꯜꯗ ꯀꯗꯥꯏꯗ ꯁꯣꯏꯕ ꯂꯩꯒꯦ, ꯀꯥꯎꯕ ꯀꯃꯥꯏꯅ ꯀꯥꯎꯗꯣꯏꯅꯣ, ꯃꯈꯣꯏꯒꯤ ꯀꯔꯤ ꯍꯥꯏꯁꯤꯔ ꯐꯨꯠꯕꯣꯂꯤꯡ ꯁꯦꯟꯁꯁꯤ ꯌꯥꯝꯅ ꯇꯝꯕꯤꯌꯦ ꯑꯩꯅꯗꯤ꯫ ꯃꯇꯥꯡ ꯑꯁꯤꯗ ꯑꯥꯀꯥꯁꯕꯥꯅꯤ ꯏꯝꯐꯥꯜꯒꯤ ꯏꯄꯥꯎ ꯀꯥꯡꯕꯨꯅ ꯄꯨꯊꯣꯛꯄ ꯆꯌꯣꯜꯒꯤ ꯄꯥꯎꯒꯤ ꯁꯛꯇꯝ ꯂꯣꯏꯖꯔꯦ꯫ ꯊꯧꯔꯝ ꯑꯁꯤꯒꯤ ꯑꯏꯕ ꯊꯣꯛꯆꯣꯝ ꯖꯣꯒꯦꯟꯗ꯭ꯔꯖꯤꯠ, ꯄꯨꯊꯣꯛꯄ ꯒꯤꯟ ꯒꯥꯡꯇꯦ, ꯂꯤꯖꯈꯤꯕ ꯉꯥꯉꯣꯝ ꯀꯤꯔꯟ꯫